ꯐꯣꯜꯛꯇꯦꯜ ꯃꯅꯤꯄꯨꯔꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯑꯩꯍꯥꯛꯅ ꯀꯣꯛꯅꯨꯅ ꯈꯨꯔꯨꯝꯖꯔꯤ꯫ ꯆꯦꯅꯦꯜ ꯑꯁꯤꯗ ꯅꯨꯡꯉꯥꯏꯔꯕ ꯐꯨꯡꯒꯥ ꯋꯥꯔꯤ, ꯋꯥꯔꯤ ꯃꯆꯥ, ꯄꯥꯎꯔꯧꯅꯆꯤꯡꯕ ꯀꯌꯥ ꯑꯃ ꯄꯨꯖꯔꯛꯀꯦ ꯑꯃꯗꯤ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯦꯌꯔ ꯇꯧꯕꯁꯨ ꯀꯥꯎꯕꯤꯗꯅꯕ ꯍꯥꯏꯖꯔꯤ꯫ ꯉꯁꯤꯁꯨ ꯃꯌꯥꯝꯒꯤꯗꯃꯛꯇ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯝ ꯈꯨꯅꯨꯅ ꯆꯥꯀꯧꯕ꯫ ꯊꯥꯏꯅ ꯃꯃꯥꯡꯉꯩꯗ ꯎꯃꯪ ꯑꯃꯗ ꯂꯝ ꯈꯨꯅꯨ ꯃꯇꯩ ꯃꯅꯥꯎ ꯑꯅꯤꯈꯛ ꯂꯩꯔꯝꯃꯤ꯫ ꯅꯣꯡꯃꯗꯤ ꯂꯝ ꯈꯨꯅꯨ ꯃꯇꯩ ꯃꯅꯥꯎ ꯑꯅꯤꯗꯨꯅ ꯀ꯭ꯋꯥꯛ, ꯎꯔꯣꯛ, ꯎꯁꯥꯏ, ꯃꯀꯨ ꯎꯆꯦꯛ ꯃꯔꯤꯕꯨ ꯆꯥꯛ ꯀꯧꯔꯝꯃꯤ꯫ ꯎꯆꯦꯛ ꯃꯔꯤꯅ ꯑꯌꯨꯛ ꯉꯟꯇꯥꯗꯒꯤ ꯏꯔꯨ ꯃꯥꯏꯊꯖꯔꯒ ꯆꯥꯛ ꯆꯥꯕ ꯆꯠꯅꯕ ꯁꯦꯝ ꯁꯥꯗꯨꯅ ꯂꯩꯔꯦ꯫ ꯀ꯭ꯋꯥꯛꯅ ꯃꯆꯤꯜ ꯑꯁꯥꯡꯕꯗꯨ ꯂꯪꯅꯅꯕ ꯐꯦꯡꯉꯤ꯫ ꯎꯔꯣꯛꯅ ꯃꯆꯧ ꯃꯆꯥ ꯅꯥꯏꯕ ꯃꯇꯨ ꯁꯠꯇꯣꯛꯇꯨꯅ ꯆꯥꯡ ꯃꯥꯟꯅꯅꯕ ꯍꯣꯠꯅꯩ꯫ ꯎꯁꯥꯏꯅ ꯑꯃꯨꯛ ꯅꯨꯔꯥ ꯅꯜꯂꯤ, ꯃꯀꯨꯅ ꯈꯨꯖꯤꯜ ꯈꯨꯌꯥ ꯇꯛꯊꯣꯛꯏ꯫ ꯑꯁꯨꯝꯅ ꯎꯆꯦꯛ ꯃꯔꯤ ꯑꯗꯨ ꯂꯝ ꯈꯨꯅꯨ ꯃꯇꯩ ꯃꯅꯥꯎꯅ ꯆꯥꯀꯧꯕꯗꯨ ꯆꯥꯒꯗꯕꯒꯤ ꯂꯥꯛꯂꯝꯃꯤ꯫ ꯂꯝ ꯈꯨꯅꯨ ꯃꯇꯩ ꯃꯅꯥꯎꯁꯨ ꯍꯦꯛ ꯉꯝꯖꯕ ꯃꯈꯩ ꯍꯣꯠꯅꯗꯨꯅ ꯑꯆꯥ ꯑꯊꯛ ꯃꯌꯥꯝ ꯑꯃ ꯂꯥꯡꯗꯨꯅ ꯊꯅꯝꯃꯤ꯫ ꯆꯥꯛꯂꯨꯛ ꯊꯥꯔꯦ, ꯆꯥꯛ ꯑꯦꯟꯁꯥꯡ ꯃꯊꯪ ꯃꯊꯪ ꯍꯥꯞꯂꯦ꯫ ꯑꯗꯨꯗꯒꯤ ꯂꯝ ꯈꯨꯅꯨ ꯂꯥꯕꯅ ꯎꯆꯦꯛ ꯃꯔꯤꯒꯤ ꯃꯃꯥꯡꯗ ꯃꯁꯥ ꯑꯅꯤ ꯂꯣꯟꯅꯗꯨꯅ ꯈꯨꯔꯨꯝꯗꯨꯅ ꯑꯁꯨꯝꯅ ꯍꯥꯏꯖꯔꯛꯏ: "ꯉꯁꯤ ꯑꯩꯅ ꯑꯍꯜ ꯃꯔꯤꯕꯨ ꯆꯥꯛ ꯀꯧꯖꯔꯤꯕꯁꯤ ꯂꯩꯖꯗꯨꯅ ꯀꯧꯖꯕ ꯅꯠꯇꯦ꯫ ꯑꯩꯒꯤ ꯏꯄꯥꯅ ꯁꯤꯔꯝꯗꯥꯏꯗ ꯑꯍꯜ ꯃꯔꯤꯕꯨ ꯅꯤꯡꯁꯤꯡꯕꯤꯔꯝꯃꯤ꯫ ꯑꯩꯈꯣꯏꯅ ꯑꯋꯥꯕ ꯇꯥꯔꯕ ꯃꯇꯝꯗ ꯑꯍꯜ ꯃꯔꯤꯅ ꯇꯦꯡꯕꯥꯡ ꯄꯤꯈꯤ꯫ ꯏꯄꯥꯗꯤ ꯃꯈꯣꯏꯒꯤ ꯂꯃꯟ ꯁꯤꯡꯕ ꯉꯝꯗꯅ ꯁꯤꯕ ꯇꯥꯔꯦ꯫ ꯑꯍꯜ ꯃꯔꯤꯕꯨ ꯆꯥꯛ ꯀꯧꯗꯨꯅ ꯈꯨꯔꯨꯝꯖꯧ, ꯃꯈꯣꯏꯕꯨ ꯃꯤꯔꯥꯏꯒꯅꯨ, ꯑꯁꯨꯝꯅ ꯇꯥꯛꯄꯤꯔꯝꯕꯗꯒꯤ ꯀꯧꯖꯕ ꯆꯥꯛꯅꯤ꯫ ꯍꯧꯖꯤꯛꯇꯤ ꯆꯥꯛꯂꯨꯛ ꯊꯥꯖꯔꯦ, ꯑꯍꯜ ꯅꯍꯥ ꯈꯥꯏꯅ ꯃꯊꯪ ꯃꯊꯪ ꯐꯝꯕꯤꯔꯣ꯫ ꯆꯥꯛꯂꯨꯛ ꯃꯀꯣꯛ ꯐꯝꯂꯤꯕ ꯈ꯭ꯋꯥꯏꯗꯒꯤ ꯑꯍꯜ ꯑꯣꯏꯕ ꯎꯆꯦꯛ ꯑꯗꯨꯗ ꯅꯆꯥꯅꯁꯨ ꯐꯪꯅꯕ, ꯆꯥꯅ ꯊꯛꯅꯕ ꯃꯔꯥꯡ ꯀꯥꯏꯅ ꯐꯪꯅꯕ ꯕꯔ ꯅꯤꯖꯧ ꯇꯥꯛꯄꯤꯔꯝꯃꯤꯗꯣ꯫ ꯑꯗꯨꯅ ꯆꯍꯤ ꯌꯦꯡꯕꯤꯔꯒ ꯈ꯭ꯋꯥꯏꯒꯤ ꯑꯍꯟꯅ ꯃꯀꯣꯛꯇ ꯂꯦꯡꯁꯤꯟꯕꯤꯌꯨ꯫ ꯑꯋꯥꯠ ꯑꯄꯥ ꯑꯩꯈꯣꯏꯅ ꯍꯥꯞꯆꯒꯅꯤ꯫ ꯆꯥꯀꯧꯖꯕ ꯑꯁꯤ ꯍꯔꯥꯎ ꯍꯔꯥꯎ ꯆꯥꯕꯤꯗꯨꯅ ꯂꯥꯏꯑꯣꯏꯈ꯭ꯔꯕ ꯏꯃꯥ ꯏꯄꯥ ꯑꯅꯤꯒꯤ ꯅꯤꯡꯕ ꯊꯨꯡꯍꯟꯕꯤꯌꯨ." ꯂꯝ ꯈꯨꯅꯨꯒꯤ ꯋꯥꯁꯤ ꯇꯥꯕꯗ ꯎꯆꯦꯛ ꯃꯔꯤ ꯇꯨꯃꯤꯟ ꯇꯨꯃꯤꯟ ꯋꯥꯈꯜ ꯇꯧꯗꯨꯅ ꯂꯩꯅꯩ꯫ ꯀꯅꯥ ꯑꯃꯠꯇ ꯆꯪꯗꯨꯅ ꯃꯀꯣꯛ ꯐꯝꯕ ꯉꯝꯅꯗ꯭ꯔꯦ꯫ ꯇꯨꯃꯤꯟ ꯇꯨꯃꯤꯟ ꯑꯃꯗ ꯑꯃꯨꯛ ꯌꯦꯡ, ꯑꯃꯗ ꯑꯃꯨꯛ ꯌꯦꯡ ꯇꯧꯗꯨꯅ ꯂꯩꯕꯗꯒꯤ ꯃꯇꯝ ꯀꯌꯥꯃꯨꯛ ꯍꯧꯖꯤꯟꯈ꯭ꯔꯦ꯫ ꯌꯨꯝꯕꯨꯅꯁꯨ ꯆꯥꯛ ꯆꯥꯕ ꯆꯪꯕꯤꯔꯣ, ꯃꯇꯝꯁꯤ ꯊꯦꯡꯖꯤꯜꯂꯛꯂꯦ ꯍꯥꯏꯖꯩ꯫ ꯂꯨꯔꯤꯕꯗꯤ ꯀꯅꯥꯅ ꯈ꯭ꯋꯥꯏꯗꯒꯤ ꯑꯍꯟꯅꯣ, ꯀꯅꯥꯅ ꯃꯀꯣꯛ ꯐꯝꯒꯅꯤ ꯑꯁꯤꯅꯤ꯫ ꯑꯗꯨꯅ ꯄꯥꯔꯤ ꯄꯨꯔꯤꯒꯤ ꯄꯨꯌꯥ ꯐꯥꯀꯠꯅꯕ ꯇꯥꯔꯛꯏ꯫ ꯀꯅꯥꯃꯠꯇ ꯆꯥꯛ ꯆꯥꯕ ꯆꯪꯕ ꯉꯝꯅꯗ꯭ꯔꯦ꯫ ꯊꯦꯡꯖꯤꯜꯂꯛꯂꯕꯗ ꯃꯌꯥꯝꯗꯨ ꯆꯥꯛ ꯂꯥꯝꯕꯅꯁꯨ ꯂꯣꯏꯅꯔꯦ꯫ ꯑꯗꯨꯕꯨ ꯑꯃꯒ ꯑꯃꯒ ꯄꯌꯦꯡꯗ ꯌꯦꯡꯅꯗꯨꯅ ꯇꯧꯐꯝ ꯈꯪꯗꯗꯨꯅ ꯂꯩꯅꯔꯦ꯫ ꯎꯆꯦꯛ ꯃꯔꯤꯗꯨꯒꯤ ꯃꯅꯨꯡꯗ ꯈ꯭ꯋꯥꯏꯗꯒꯤ ꯃꯕꯨꯛ ꯂꯥꯝꯕꯁꯤ ꯅꯨꯃꯤꯠꯇꯨꯗ ꯀ꯭ꯋꯥꯛꯅ ꯃꯑꯣꯏꯔꯦ꯫ ꯅꯨꯃꯤꯠꯇꯨꯒꯤ ꯃꯃꯥꯡ ꯅꯣꯡꯃ ꯅꯤꯅꯤꯗꯨ ꯃꯍꯥꯛ ꯀꯔꯤ ꯑꯃꯠꯇ ꯆꯥ ꯊꯛꯂꯛꯇ꯭ꯔꯕꯅꯤ꯫ ꯆꯥꯛꯅ ꯆꯥꯛ ꯂꯥꯝꯕꯅꯦ, ꯆꯥꯛꯂꯨꯛꯇ ꯑꯍꯥꯎ ꯑꯊꯨꯝꯅꯒ ꯍꯥꯞꯄ ꯎꯕꯅꯦ, ꯅꯣꯡ ꯅꯨꯡꯁꯤꯠꯅꯒ ꯍꯧꯔꯛꯄꯅꯦ, ꯐꯪꯍꯧꯗꯕ ꯇꯥꯔꯦ ꯍꯥꯏꯗꯨꯅ ꯀ꯭ꯋꯥꯛꯅ ꯃꯀꯣꯛ ꯊꯪꯕ ꯆꯥꯛꯂꯨꯛꯇꯨꯗ ꯐꯠ ꯆꯣꯡꯁꯤꯟꯈ꯭ꯔꯦ꯫ ꯃꯗꯨ ꯎꯕꯗ ꯎꯔꯣꯛꯅ ꯁꯥꯎꯃꯟꯈ꯭ꯔꯗꯨꯅ ꯁꯠ ꯄꯥꯏꯁꯤꯜꯂꯛꯂꯒ ꯀ꯭ꯋꯥꯛ ꯑꯗꯨꯒꯤ ꯃꯇꯨ ꯑꯗꯨ ꯀꯣꯛ ꯀꯣꯛꯅ ꯐꯣꯏꯗꯣꯛꯂꯦ꯫ ꯀ꯭ꯋꯥꯛꯅ ꯃꯁꯥ ꯑꯅꯤꯗꯨꯅ ꯎꯔꯣꯛꯇꯨ ꯑꯃꯨꯛ ꯐꯨꯔꯦ꯫ ꯃꯈꯣꯏ ꯑꯅꯤ ꯍꯟꯕ ꯂꯩꯇꯅ ꯐꯨꯅꯔꯦ꯫ ꯃꯔꯛ ꯑꯁꯤꯗ ꯎꯁꯥꯏꯅ ꯄꯔꯞ ꯄꯔꯞ ꯆꯪꯁꯤꯜꯂꯛꯂꯒ ꯀ꯭ꯋꯥꯛꯅ ꯐꯝꯒꯦ ꯇꯧꯔꯝꯕ ꯃꯀꯣꯛ ꯊꯪꯕ ꯆꯥꯛꯂꯨꯛ ꯑꯗꯨꯗ ꯐꯝꯗꯨꯅ ꯆꯥꯒꯦ ꯇꯧꯔꯛꯄꯗ ꯎꯏꯗꯨꯅ ꯂꯩꯔꯝꯕ ꯃꯀꯨꯅ ꯐꯠ ꯆꯣꯡꯁꯤꯟꯈꯤꯗꯨꯅ ꯎꯁꯥꯏꯒꯤ ꯃꯃꯥꯏꯗ ꯃꯁꯥ ꯑꯅꯤꯅ ꯁꯦꯠ ꯁꯦꯠ ꯐꯨꯔꯨꯔꯦ꯫ ꯑꯁꯨꯝꯅ ꯎꯁꯥꯏꯒ ꯃꯀꯨꯒ ꯑꯅꯤꯁꯨ ꯀꯟꯅ ꯐꯨꯅꯔꯦ꯫ ꯆꯥꯛ ꯀꯧꯖꯔꯤꯕ ꯂꯝ ꯈꯨꯅꯨ ꯃꯇꯩ ꯃꯅꯥꯎꯅ ꯃꯈꯣꯏꯗ ꯑꯁꯨꯝꯅ ꯍꯥꯏꯖꯔꯛꯏ: "ꯑꯩꯈꯣꯏꯅ ꯆꯥꯛ ꯀꯧꯖꯔꯒ ꯑꯍꯜ ꯃꯔꯤꯅ ꯑꯁꯨꯝꯅ ꯐꯨꯅꯕꯤꯕ ꯑꯁꯤꯗꯤ ꯑꯣꯟꯊꯣꯛꯅ ꯅꯨꯡꯉꯥꯏꯖꯗꯦ꯫ ꯁꯤꯅꯕ ꯌꯥꯎꯔꯕꯗꯤ ꯋꯥ ꯊꯣꯛꯅꯕ ꯇꯥꯔꯦ." ꯑꯁꯤ ꯍꯥꯏꯗꯨꯅ ꯀꯟꯅ ꯈꯥꯝꯗꯣꯛꯅꯕ ꯍꯣꯠꯅꯖꯩ꯫ ꯑꯗꯨꯕꯨ ꯎꯆꯦꯛ ꯃꯔꯤ ꯑꯗꯨ ꯍꯟꯕ ꯂꯩꯇꯅ ꯐꯨꯅꯩ꯫ ꯆꯥꯛꯂꯨꯛꯀꯗꯨꯁꯨ ꯂꯣꯏꯅ ꯆꯈꯥꯏꯔꯦ꯫ ꯎꯆꯦꯛ ꯃꯔꯤꯅ ꯐꯨꯅꯔꯤꯕꯗꯨ ꯈꯥꯝꯕ ꯉꯝꯂꯛꯇ꯭ꯔꯕꯗ ꯂꯝ ꯈꯨꯅꯨ ꯂꯥꯕꯅ ꯎꯆꯦꯛ ꯃꯌꯥꯝ ꯇꯥꯛꯂꯨꯔꯦ꯫ ꯎꯆꯦꯛ ꯃꯌꯥꯝ ꯃꯊꯪ ꯃꯊꯪ ꯂꯥꯛꯂꯕꯗ ꯂꯝ ꯈꯨꯅꯨꯅ ꯈꯠꯅꯕꯒꯤ ꯋꯥꯍꯧꯗꯨ
marik chumna mayamda tamli. Wari wakhong pumnamak khanglabada langjana kwak yenglaga asumna hairai. Hai kwak, karigino nangna khwaidagi ahal oibana phamgadaba chakluk makoktubu wahang pawhangdana kok hek phamdokliribabu nangbu kayam ahal oirabage. Kwakna langja yenglaga asumna khumdai. Tabiyu akanba, chahigi yengnarurabadi kwak aikoisi yamna yame. Adungai maitai leibakta ihan hanba turel tengbagi hakdaktagi leiraklabani. Nonggobida turel tengba yaunabagi paw aina pirubani. Nonggobibu turelgi ising thakpa yahankidabadusu aigi pawdagini. Kwaki wa taraba matungda langjana urokta amu asumna hanglai. Hai uro, chahi asuk yamlaba kwakna chakluk makok phambada nangna sauduna nasa apakpa aduna phurui haye. Karigino nangbu chahi kaya surabage? Urokna asumna khumlai. Tabiyu he akanba. Chahigi hainarurabadi kwak khoisidi yamna angangni. Turen tengbada yaukhiba lainingthau adugi mabudaugi matamdagi aikhoidi leiraklabani. Aihakti lainingthau nongda layen pakhangba ayuk nungthil miyoiba numidang layoiba lainingthaudugi matamdagi leiraklabani. Uroki wa taraga urokna kwaktagi halli haibasi langjana thajaraduna usai yenglaga usaida amu asumna hanglai. Hai usai, nangbu chahi kaya surabage? Ahal lamana makok phambada nangna sawi hairisibo. Usaina amu asumna khumlai. Ibungo athauba, tabiyo. Chahigi wasidi kwak hoi urok hoi sidi angangni. Usai aikoiga lamba paba yapote. Usai aikoiti athauba sanamahi pakhangba khoina leisemba loirabada gurugi yathangdagi taibang thawai mayam semlakpada ucheki kanglukta usai aikoisi yauraklabani. Nongda lairen pakhangba turen tengbaga hairisidi ngarangtagi wan. Usaigi wasi tabada maphamduda tilamba uchek pumba punga ngaknakre. Ngasai makai ahal oi hairibasidi kanadaba wani usaina loina halamledana asumna langjana khanki. Madugi matungda iroi loiba oina langjana makuda karemnaduna asumna hairai. Marupu uibiribaro? Makuda asumna khumlai. Kari tawre isu? Langjana amuksu karemnana. Mayam pumnamak chahi banari. Ngasi lamkhunigi chakouba lakpa useksingi manungda kanana khwaidagi ahano haina thinaribani. Ahandi uibadagi wariga amata tahauriraroi. Ahanbu chahi kaya subirage? Makuna mana tadraduna launa hayu haina ingit tauraduna asumna hairai. Ha, kari haiba? Kari haiba nona isu? Langjana amuk khara kanna launa asumna hanglai. Ho, ahanbu chahi kaya surabage? Ahan hainu ipu hayune. Haina hasa ipa ipugi wangang sangang lonchat bebar kainune. Makugi wasi tabada langjana. Hoi hoi, ipu gaurage. Ado ipugi chahibu kaya surabage? Usaina hairidi mana khwaidagi ahanni sanamahina sembada yauraklabani hairine. Langjana asumna hairakpada makuna amu asumna khumlai. Khangdredana pudi chahi yamanduna masinga amata ningsingdreda. Hai, yengoi, nangi usai haibadudi isugisu suthang, suthangdugisu suthang, adugisu suthangni. Yamna angang oiribani. Makugi wasi tabada ngakpana uchek masel amaga yengnai. Langjasu mamit laukthokduna makuda yengi. Aise kayamu ahal oirabage haibadu haibige tajau isusa. Makuna makha samtharai. Mi, sa, uchek, thawai panba pumnamaku semi hairiba nakhoigi lainingthok sanamahi kaunaribado mabu pokpa lai pumnamakisu koklen oiriba atya guru sidaba hairibado aigi imakni. Aibu mana iku kawe. Madu tabadagi lai mayamna aibu maku guru sidabagi maku haiba mingo asi kaunabiki. Adudi hairodana nakhoi. Usaiga aiga kanana halle.
ꯂꯥꯌꯥꯝꯅ ꯑꯗꯨ ꯉꯩꯊꯣꯟꯈꯤꯕ ꯑꯩꯒꯤ ꯃꯤꯡ ꯑꯁꯤ ꯍꯧꯖꯤꯛ ꯐꯥꯎꯕ ꯍꯣꯡꯗ꯭ꯔꯤꯕꯁꯤꯅꯤ꯫ ꯑꯗꯨꯅ ꯆꯍꯤ ꯑꯣꯏꯅ ꯄꯥꯔꯨꯔꯒꯗꯤ ꯃꯁꯤꯡ ꯈꯪꯗ꯭ꯔꯦ ꯍꯥꯏꯔꯤꯕꯁꯤꯅꯤ꯫ ꯅꯈꯣꯏꯅ ꯈꯪꯅꯤꯡꯂꯒꯅ ꯑꯇꯤꯌꯥ ꯒꯨꯔꯨ ꯁꯤꯗꯕꯗ ꯍꯪꯂꯨꯆꯣ꯫ ꯃꯀꯨꯒꯤ ꯃꯔꯤꯛ ꯆꯨꯝꯂꯕ ꯋꯥꯔꯤ ꯋꯥꯔꯦꯡꯗꯨ ꯇꯥꯕꯗ ꯎꯆꯦꯛ ꯄꯨꯝꯅꯃꯛ ꯇꯨꯃꯤꯟ ꯇꯨꯃꯤꯟ ꯂꯩꯅꯈ꯭ꯔꯦ꯫ ꯎꯆꯦꯛꯁꯤꯡꯗꯨ ꯇꯨꯃꯤꯟ ꯇꯨꯃꯤꯟ ꯆꯤꯕꯣꯟ ꯆꯤꯕꯣꯟ ꯑꯁꯨꯝꯅ ꯉꯥꯡꯅꯩ꯫ ꯍꯣꯏꯗ, ꯁꯛꯐꯝꯅꯦ, ꯃꯤꯠꯌꯦꯡꯅꯦ ꯅꯥꯌꯦꯡꯅꯦ ꯑꯣꯏꯅꯤꯗ ꯍꯥꯏꯔꯤꯕꯁꯤ꯫ ꯉꯥꯏꯍꯥꯛ ꯂꯩꯔꯒ ꯂꯪꯖꯥꯅ ꯃꯀꯨꯗ ꯈꯨꯔꯨꯝꯗꯨꯅ ꯑꯁꯨꯝꯅ ꯍꯥꯏꯖꯔꯛꯏ꯫ ꯅꯅꯥꯏ ꯑꯩꯅ ꯈꯪꯗꯗꯨꯅ ꯉꯥꯡꯖꯈꯤꯕ, ꯂꯪꯖꯈꯤꯕ ꯏꯔꯥꯜ ꯄꯨꯝꯅꯃꯛ ꯉꯥꯛꯄꯤꯌꯨ꯫ ꯎꯆꯦꯛꯁꯤꯡꯒꯤ ꯃꯅꯨꯡꯗ ꯏꯄꯨꯅ ꯈ꯭ꯋꯥꯏꯗꯒꯤ ꯑꯍꯟꯅꯤ ꯍꯥꯏꯕꯁꯦ ꯅꯁꯨ ꯌꯥꯖꯔꯦ꯫ ꯉꯁꯤꯗꯤ ꯏꯄꯨꯕꯨ ꯅꯁꯨꯅ ꯆꯥꯛ ꯀꯧꯖꯔꯒꯦ꯫ ꯏꯅꯪꯒꯟꯗ ꯇꯣꯡꯕꯤꯔꯒ ꯑꯩꯒꯤ ꯌꯨꯝꯗ ꯂꯦꯡꯕꯤꯌꯨ꯫ ꯑꯁꯤ ꯍꯥꯏꯗꯨꯅ ꯂꯪꯖꯥꯅ ꯃꯀꯨꯕꯨ ꯃꯟꯗꯪꯒꯟꯗ ꯇꯣꯡꯍꯜꯂꯒ ꯎꯆꯦꯛ ꯃꯌꯥꯝꯒ ꯂꯣꯏꯅꯅ ꯄꯥꯏꯈꯤ꯫ ꯌꯨꯝꯕꯨ ꯑꯣꯏꯔꯤꯕ ꯂꯝ ꯈꯨꯅꯨ ꯃꯇꯩ ꯃꯅꯥꯎꯗꯤ ꯉꯛꯇꯨꯅ ꯂꯩꯍꯧꯏ꯫ ꯉꯥꯡꯕ ꯍꯩꯕꯅ ꯑꯆꯨꯝꯕ ꯁꯛꯏ ꯍꯥꯏꯅꯕꯒꯨꯝ ꯉꯥꯡꯕ ꯍꯩꯕ ꯃꯀꯨꯅ ꯎꯆꯦꯛꯁꯤꯡꯒꯤ ꯈ꯭ꯋꯥꯏꯒꯤ ꯑꯍꯜ ꯑꯣꯏꯈꯤ꯫